ꯑꯁ, ꯌꯥꯝ ꯋꯥꯈ꯭ꯔꯦ ꯅꯈꯣꯏꯗꯤ, ꯌꯥꯝ ꯁꯥꯊꯤꯅ ꯋꯥꯕ ꯍꯥꯏꯕꯗꯨꯕꯨ ꯂꯤꯃꯤꯠꯇꯒꯤ ꯍꯦꯟꯅ ꯉꯁꯤꯒꯤ ꯅꯨꯃꯤꯠꯁꯤ ꯑꯟꯂꯤꯃꯤꯇꯦꯠ ꯋꯥꯔꯛ ꯍꯥꯏꯕꯗꯨ ꯉꯁꯤꯁꯤꯅꯤ꯫ ꯑꯟꯂꯤꯃꯤꯇꯦꯠ, ꯁꯨꯡꯂꯦꯞ ꯂꯦꯞꯇꯕ ꯍꯥꯏꯕꯗꯣ꯫ ꯁꯨꯡꯂꯦꯞ ꯂꯦꯞꯇꯕ ꯊꯕꯛ ꯍꯥꯏꯔꯤꯁꯦ ꯉꯁꯤꯒꯤ ꯅꯨꯃꯤꯠꯁꯤꯅꯤ꯫ ꯌꯥꯝ ꯁꯥꯊꯤꯅ ꯋꯥꯈ꯭ꯔꯦ꯫ ꯌꯥꯝ ꯁꯥꯊꯤꯅ ꯍꯥꯏꯕꯗꯨꯕꯨ ꯄꯨꯔꯥ ꯅꯤꯡꯁꯥ ꯃꯄꯤ ꯍꯣꯜꯂꯤꯕꯅꯤ꯫ ꯆꯥꯛ ꯂꯥꯡꯈ꯭ꯔ ꯆꯥꯕꯈ꯭ꯔ ꯅꯈꯣꯏꯒꯤ ꯃꯇꯝꯁꯦ ꯂꯩꯇꯦ꯫ ꯆꯥꯛ ꯂꯥꯡꯒꯤ ꯈꯔ ꯃꯇꯝ ꯂꯩꯍꯧꯗ꯭ꯔꯦ, ꯁꯦꯡꯅ ꯍꯥꯏꯕꯗ꯫ ꯀꯔꯤ ꯀꯔꯝ ꯄꯥꯎ ꯇꯧꯅꯔꯤꯕꯅꯣ ꯃꯌꯥꯝ? ꯀꯔꯤ ꯀꯔꯝꯅꯣ? ꯑꯩ ꯐꯦꯁꯕꯨꯛꯁꯤꯗ ꯑꯝꯇꯪ ꯆꯪꯂꯝꯈꯤꯒꯦ꯫ ꯏꯇꯥꯎ ꯃꯌꯥꯝ ꯑꯃ ꯁꯥꯎꯅꯔꯦ ꯐꯦꯁꯕꯨꯛꯁꯤꯗꯁꯨ꯫ ꯑꯦꯛꯇꯤꯚ ꯑꯣꯏꯗ꯭ꯔꯥ ꯍꯥꯏꯅ꯫ ꯇꯧꯅꯤꯕ ꯊꯕꯛꯅ ꯇꯧꯔꯣꯏ, ꯈꯪꯉꯤꯕ꯭ꯔꯥꯅ ꯃꯌꯥꯝꯁꯦ? ꯇꯧꯔꯣꯏꯗꯕ, ꯋꯥꯌꯝ ꯈꯨꯗꯣꯡ ꯆꯥꯗꯕ ꯊꯕꯛꯁꯤꯗꯅꯤ ꯇꯧꯅꯔꯤꯁꯦ ꯃꯤ ꯃꯈꯩꯁꯦ꯫ ꯑꯩꯈꯣꯏꯒꯤ ꯍꯥꯏꯒꯦ, ꯑꯩꯈꯣꯏꯒꯤ ꯍꯥꯏꯒꯦ꯫ ꯑꯩꯈꯣꯏ ꯀꯁꯥꯔꯁꯤꯗ ꯍꯧꯖꯤꯛ ꯚꯣꯠꯀꯤ ꯍꯧꯖꯤꯛ ꯌꯥꯝ ꯁꯥꯊꯤꯕ ꯃꯇꯝꯅꯤꯀꯣ꯫ ꯍꯧꯖꯤꯛ ꯚꯣꯠꯁꯦ ꯌꯥꯝ ꯁꯥꯊꯤꯅ ꯀꯩꯅꯣꯝꯁꯦ ꯇꯧꯅꯔꯤ꯫ ꯈꯜꯗꯤ ꯌꯀꯨꯝ꯫ ꯀꯩꯗꯧꯔꯝꯃꯣ? ꯏꯁ, ꯏꯇꯥꯎ, ꯍꯧꯖꯤꯛꯇ ꯂꯦꯟꯗꯤꯡ ꯑꯣꯏꯔꯤꯕꯅꯤ꯫ ꯕꯦꯍꯔꯟꯗꯒꯤ ꯁꯥꯎꯗꯤ ꯑꯔꯕꯇ ꯍꯧꯖꯤꯛꯇ ꯂꯦꯟ ꯑꯣꯏꯔꯤꯕꯅꯤ꯫ ꯕꯦꯍꯔꯟꯗꯒꯤ ꯁꯥꯎꯗꯤ ꯑꯔꯕꯇ ꯍꯧꯖꯤꯛꯇ ꯆꯪꯁꯤꯜꯂꯛꯏꯕꯅꯤ꯫ ꯉꯁꯥꯏ ꯄꯨꯡ ꯖꯨꯃꯥ ꯃꯇꯨꯡꯗ ꯉꯥꯏꯍꯥꯛꯇꯪ ꯇꯨꯝꯊꯔꯒ ꯑꯩꯅ ꯂꯥꯏꯚꯁꯤ ꯊꯣꯛꯀꯦ ꯍꯥꯏꯅ ꯂꯩꯔꯝꯕꯅꯦꯕ꯫ ꯑꯗꯨꯝ ꯋꯥꯔꯤ ꯑꯇꯩ ꯑꯇꯩ ꯑꯗꯨꯝ ꯁꯥꯟꯅꯁꯦ ꯍꯥꯏꯅ ꯃꯌꯥꯝꯒ꯫ ꯃꯥꯗ꯭ꯔ ꯐꯣꯟꯁꯦ ꯇꯧꯁꯤꯜꯂꯛꯂꯦ ꯑꯩ ꯀꯐꯤꯜꯅ, ꯕꯦꯍꯔꯟ ꯆꯠꯇꯕ ꯌꯥꯗꯦ ꯍꯥꯏꯅ꯫ ꯕꯦꯍꯔꯟꯗ ꯄꯣꯠ ꯂꯧꯗꯅ ꯊꯝꯂꯝꯃꯤ, ꯑꯗꯨ ꯂꯧꯔꯛꯎ ꯍꯥꯏꯅ꯫ ꯑꯗꯨꯗꯒꯤ ꯆꯠꯂꯨꯔꯒ ꯕꯦꯍꯔꯟꯒꯤ ꯀꯨꯕ꯭ꯔꯤ ꯃꯈꯣꯏꯒꯤ ꯆꯦꯛ ꯄꯣꯁꯇꯣ ꯌꯧꯔꯒ, ꯄꯥꯁꯄꯣꯔꯠ ꯌꯥꯎꯔꯝꯗ꯭ꯔꯦ ꯍꯛꯆꯥꯡꯗ, ꯒꯥꯔꯤꯗ ꯄꯥꯁꯄꯣꯔꯠ ꯌꯥꯎꯔꯝꯗ꯭ꯔꯦ꯫ ꯃꯥꯗ꯭ꯔ ꯍꯟꯅ ꯂꯥꯛꯑꯒ ꯑꯃꯨꯛꯀ ꯄꯥꯁꯄꯣꯔꯠ ꯔꯨꯝꯗ ꯊꯤꯔꯦ, ꯔꯨꯝꯗꯁꯨ ꯄꯥꯁꯄꯣꯔꯠ ꯂꯩꯔꯝꯗ꯭ꯔꯦ꯫ ꯃꯥꯗ꯭ꯔ ꯑꯩꯗꯤ ꯏꯃꯥ ꯏꯄꯦꯝꯃ ꯄꯥꯁꯄꯣꯔꯠꯁꯤ ꯀꯗꯥꯏꯗꯅꯣ ꯑꯩꯅ ꯊꯝꯈ꯭ꯔꯤꯁꯦ ꯍꯥꯏꯅ ꯀꯣꯛꯁꯤ ꯂꯪꯊꯕ ꯀꯥꯟꯗ ꯒꯥꯔꯤ ꯑꯃꯗ ꯑꯩꯅ ꯍꯥꯞꯇꯨꯅ ꯊꯝꯈꯤꯕ꯫ ꯑꯗꯨꯗꯒꯤ ꯒꯥꯔꯤꯗꯨꯗꯩ ꯂꯧꯊꯣꯛꯂꯒ ꯑꯗꯨꯒ ꯕꯦꯍꯔꯟ ꯆꯠꯂꯒ ꯍꯧꯖꯤꯛꯀꯤ ꯗ꯭ꯔꯥꯒꯟ ꯁꯤꯇꯤ ꯍꯥꯏꯔꯤꯗꯣ ꯕꯦꯍꯔꯟꯒꯤ ꯃꯨꯍꯔꯔꯛ ꯍꯥꯏꯔꯤꯕ ꯃꯐꯝꯗꯨꯗ ꯗ꯭ꯔꯥꯒꯟ ꯁꯤꯇꯤ ꯍꯥꯏꯅ ꯆꯩꯅꯥ ꯃꯥꯔꯀꯦꯠ ꯑꯃ ꯂꯩ ꯍꯥꯏꯕꯅꯦ꯫ ꯕꯁ ꯆꯩꯅꯥ ꯈꯛꯇꯒꯤꯅꯤ, ꯂꯣꯏꯔꯦ, A two Z ꯆꯩꯅꯥꯅꯤ꯫ ꯏꯂꯦꯛꯇ꯭ꯔꯤꯀꯦꯜ ꯑꯃ ꯑꯃꯁꯤ A two Z ꯆꯩꯅꯥꯅꯤ꯫ ꯑꯩꯅ ꯔꯤꯜ ꯃꯆꯥ ꯑꯃꯁꯨ ꯆꯝꯅ ꯑꯞꯂꯣꯗ ꯇꯧꯔꯛꯀꯦ꯫ ꯑꯣꯟꯂꯤ ꯐꯣꯔ ꯆꯩꯅꯥꯅꯤ ꯑꯗꯨꯒꯤꯗꯨꯗ꯫ ꯑꯗꯨꯗꯒꯤ ꯄꯣꯠꯇꯣ ꯍꯧꯖꯤꯛ ꯂꯧꯈꯠꯂꯒ, ꯑꯗꯨꯒ ꯂꯪꯊꯔꯝꯂꯦꯒ ꯃꯥꯗꯨꯒ ꯆꯥꯛ, ꯑꯌꯨꯛꯇꯩ ꯆꯥꯛ ꯆꯥꯗ꯭ꯔꯤ, ꯁꯦꯡꯅ ꯍꯥꯏꯕꯗ꯫ ꯍꯧꯖꯤꯛꯇ ꯆꯥꯛ ꯄꯥꯔꯁꯦꯜ ꯑꯃ ꯂꯧꯔꯛꯂꯒ, ꯑꯌꯨꯛꯇꯩ ꯅꯥꯁꯇꯥ ꯐꯥꯎ ꯇꯧꯗ꯭ꯔꯤ ꯉꯁꯤꯒꯤ꯫ ꯑꯌꯨꯛꯇꯒꯤ ꯉꯁꯥꯏ ꯖꯨꯃꯥ ꯀꯨꯝꯃꯨꯔꯦ, ꯀꯨꯝꯃꯨꯔꯒ ꯍꯣꯇꯦꯜ ꯆꯪꯕ ꯀꯥꯟꯗ ꯆꯥꯛ ꯆꯥꯒꯦ ꯍꯥꯏꯅ ꯍꯣꯇꯦꯜꯗꯨꯁꯨ ꯃꯇꯝꯗꯨꯗ ꯍꯥꯡꯗ꯭ꯔꯤ, ꯖꯨꯃꯥ ꯍꯟꯗꯣꯔꯛꯄꯗꯨꯗ ꯈꯔ ꯊꯦꯡꯅ ꯍꯥꯡꯗꯣꯔꯤ ꯃꯥꯜꯂꯦ꯫ ꯑꯗꯨꯗꯒꯤ ꯆꯥꯗꯕꯤ ꯀꯥꯍꯜꯂꯛꯂꯒ ꯑꯣꯏꯔꯦꯁꯦ, ꯇꯨꯡꯗ ꯆꯥꯔꯒꯦ, ꯄꯨꯡ 3ꯒꯤ ꯑꯗꯨꯝ ꯆꯥꯔꯒꯦ ꯍꯥꯏꯅ ꯉꯥꯏꯍꯥꯛꯇꯪ ꯇꯨꯝꯊꯣꯛꯀꯦ ꯍꯥꯏꯅ ꯇꯧꯕꯅꯦꯕ꯫ ꯑꯗꯨꯗꯅꯤ ꯐꯣꯟ ꯇꯧꯁꯤꯜꯂꯛꯇꯅ ꯄꯥꯏꯔꯨꯔꯤꯁꯦ꯫ ꯑꯗꯣ ꯒꯥꯖꯥꯁꯤ, ꯒꯥꯖꯥꯗ ꯑꯍꯤꯡ ꯆꯨꯞꯄ ꯑꯃ ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛꯅꯤ꯫ ꯄꯥꯎꯁꯦ ꯑꯃꯨꯛꯀꯤꯗ ꯍꯥꯏꯗꯅ ꯆꯠꯈ꯭ꯔꯅꯤꯕꯅꯤꯀꯣ, ꯃꯌꯥꯝ ꯋꯥꯔꯧꯕ ꯌꯥꯗꯦ꯫ ꯑꯍꯤꯡ ꯆꯨꯞꯄ ꯑꯃ ꯒꯥꯖꯥ ꯃꯅꯨꯡꯗ ꯏꯌꯥꯔ ꯁ꯭ꯇ꯭ꯔꯥꯏꯛꯅꯤ꯫ ꯃꯗꯨꯒ ꯀꯩꯅꯣꯝꯗꯁꯨ, ꯈꯥꯟ ꯌꯨꯅꯨꯁꯇꯁꯨ, ꯒꯥꯖꯥꯗꯁꯨ, ꯑꯗꯨꯗꯩ ꯁꯣꯝꯗꯅ ꯌꯃꯟꯗꯁꯨ ꯏꯖꯔꯥꯌꯦꯜꯒꯤ ꯇꯔꯞꯇ ꯑꯍꯤꯡ ꯆꯨꯞꯄ ꯑꯃ꯫ ꯑꯁꯤꯗ ꯃꯤ 14, 15, ꯈꯥꯟ ꯌꯨꯅꯨꯁꯁꯤꯗ ꯍꯧꯖꯤꯛꯀꯤ ꯃꯤ 14, 15 ꯃꯤ ꯁꯍꯤꯗ ꯑꯣꯏꯕꯒꯤ, ꯑꯁꯤꯗ ꯅꯨꯄꯤꯁꯨ ꯑꯉꯥꯡꯁꯨ ꯂꯣꯏꯅ ꯌꯥꯎꯔꯦ, ꯁꯍꯤꯗ ꯑꯣꯏꯔꯤꯁꯦ꯫ ꯑꯗꯨꯒ ꯋꯦꯁ ꯕꯦꯡꯗꯁꯨ ꯍꯧꯖꯤꯛ ꯌꯥꯝ ꯁꯥꯊꯤꯅ, ꯋꯦꯁ ꯕꯦꯡꯁꯦ ꯅꯍꯥꯟ ꯃꯃꯥꯡꯉꯩꯗꯅ ꯍꯥꯏꯗꯣꯛꯈ꯭ꯔꯕꯅꯤ, ꯗꯣꯅꯥꯜꯗ ꯇ꯭ꯔꯝꯞꯅ ꯋꯦꯁ ꯕꯦꯡꯁꯦ ꯂꯧꯁꯤꯟꯈ꯭ꯔꯣ ꯍꯥꯏꯅ, ꯏꯖꯔꯥꯌꯦꯜꯕꯨ ꯄꯨꯟꯁꯤꯟꯈ꯭ꯔꯣ ꯍꯥꯏꯅ ꯏꯖꯔꯥꯌꯦꯜ ꯃꯅꯨꯡꯗ꯫ ꯑꯗꯨ ꯋꯦꯁ ꯕꯦꯡꯁꯤꯗꯁꯨ ꯍꯧꯖꯤꯛ ꯌꯥꯝ ꯁꯥꯊꯤꯅ ꯑꯩꯈꯣꯏꯒꯤ ꯒ꯭ꯔꯥꯎꯟ ꯑꯣꯄꯔꯦꯁꯟꯁꯦ ꯌꯨꯝꯊꯣꯡ ꯈꯨꯗꯤꯡꯒꯤ ꯆꯪꯂꯒ ꯑꯩꯈꯣꯏꯒꯤ ID check ꯇꯧꯕ, ꯑꯗꯩꯗꯤ ꯄ꯭ꯔꯃꯥꯟ ꯄꯇ꯭ꯔ ꯍꯥꯏꯗ꯭ꯔꯥꯅꯤ ꯑꯩꯈꯣꯏ, ꯑꯗꯨ ꯌꯥꯝ ꯁꯥꯊꯤꯅ ꯀꯩꯅꯣꯝꯁꯦ ꯇꯧꯔꯝꯃꯦ꯫ ꯑꯗꯨ ꯏꯔꯥꯟꯒꯤ ꯍꯥꯏꯕꯕꯨ ꯍꯌꯦꯡꯅꯤ ꯏꯔꯥꯟꯒꯤ ꯋꯥꯔꯤꯁꯦ꯫ RK ꯌꯥꯏꯃ, ꯏꯇꯥꯎꯕꯤ, ꯏꯔꯥꯟꯒꯤ ꯋꯥꯔꯤꯁꯤ ꯑꯍꯜ ꯑꯣꯏꯔꯤꯕ꯭ꯔꯥ ꯏꯅꯥꯎ ꯑꯣꯏꯔꯤꯕ꯭ꯔꯥ ꯑꯩ ꯈꯪꯗ꯭ꯔꯦꯀꯣ, ꯃꯌꯥꯝ ꯈꯖꯤꯛꯇꯪ ꯉꯥꯛꯄꯤꯌꯨ꯫ ꯑꯗꯨꯝ ꯏꯇꯥꯎ, ꯏꯇꯥꯎ ꯍꯥꯏꯔꯝꯅꯦ ꯑꯩꯅ ꯃꯥꯗꯨ꯫ ꯍꯌꯦꯡꯅꯤ ꯏꯔꯥꯟꯒ ꯋꯥꯔꯤ ꯁꯥꯟꯅꯗꯣꯏꯁꯦ꯫ ꯍꯌꯦꯡ ꯏꯔꯥꯟꯒ ꯋꯥꯔꯤ ꯁꯥꯟꯅꯕꯁꯤꯗ ꯍꯌꯦꯡꯁꯦ ꯄꯥꯎ ꯑꯃ, ꯍꯧꯖꯤꯛ ꯐꯥꯎꯕ ꯁꯥꯟꯇꯤꯅꯤ꯫ ꯍꯧꯖꯤꯛ ꯐꯥꯎꯕ ꯃꯤꯗꯜ ꯏꯁꯁꯤ ꯍꯧꯖꯤꯛ ꯍꯧꯖꯤꯛꯇ ꯒꯥꯖꯥ ꯃꯅꯨꯡꯗ ꯃꯥꯗ꯭ꯔꯩꯗꯤ ꯌꯥꯝꯅ ꯏꯝꯄꯣꯔꯇꯦꯟ ꯑꯣꯏꯕ ꯍꯥꯏꯕꯕꯨ WHO ꯍꯥꯏꯔꯤ, ꯃꯥꯗ꯭ꯔꯩꯗꯤ ꯑꯃ ꯑꯃ ꯍꯥꯏꯔꯤ, UN ꯍꯥꯏꯔꯤ, ꯑꯁꯤꯅ ꯌꯥꯝ ꯁꯥꯊꯤꯅ ꯍꯧꯖꯤꯛꯀꯤ ꯌꯥꯝ ꯁꯥꯊꯤꯕ ꯁ꯭ꯇꯦꯠꯃꯦꯟ ꯑꯃ ꯄꯤꯔꯛꯑꯦꯕ꯫ ꯒꯥꯖꯥꯁꯤꯗ ꯍꯧꯖꯤꯛꯀꯤ ꯍꯧꯖꯤꯛꯇ ꯍꯤꯗꯥꯛ ꯂꯥꯡꯊꯛ, ꯃꯥꯗ꯭ꯔꯩ ꯑꯆꯥ ꯑꯊꯛꯁꯦ ꯌꯥꯝ ꯁꯥꯊꯤꯅ ꯁꯣꯔꯠ ꯍꯥꯏꯕꯗꯨꯕꯨ, ꯌꯥꯝ ꯁꯥꯊꯤꯅ ꯍꯥꯏꯕꯨ ꯁꯨꯛꯂꯩ ꯂꯩꯇ꯭ꯔꯦ ꯁꯤꯅꯤ ꯒꯥꯖꯥ ꯃꯅꯨꯡꯁꯤꯗ ꯍꯧꯖꯤꯛ꯫ ꯑꯗꯣ ꯒꯥꯖꯥꯒꯤ ꯍꯧꯖꯤꯛ ꯌꯦꯡꯒꯅꯤ ꯍꯥꯏꯔꯗꯤ ꯍꯧꯖꯤꯛ ꯑꯜ ꯖꯖꯤꯔꯥꯒꯤ ꯃꯈꯣꯏꯒꯤ ꯐꯤꯂꯝꯒꯨꯝꯅ ꯑꯃ ꯂꯩꯕꯅꯤ ꯑꯜ ꯖꯖꯤꯔꯥꯗ, ꯒꯥꯖꯥꯒꯤ ꯀꯩꯅꯣꯝ ꯍꯥꯏꯅ ꯑꯩꯈꯣꯏꯒꯤ ꯗꯣꯀꯨꯃꯦꯟꯇ꯭ꯔꯤ ꯍꯥꯏꯅ ꯂꯩꯕꯅꯦ ꯍꯥꯏꯕꯅꯦ꯫ ꯑꯗꯨꯏꯗꯣ ꯑꯝꯇꯪ ꯌꯦꯡꯉꯨ, ꯒꯥꯖꯥꯁꯦ ꯀꯔꯤ ꯍꯥꯂꯠ ꯑꯣꯏꯈ꯭ꯔꯕꯅꯣ ꯍꯥꯏꯕꯗꯣ꯫ ꯄꯨꯔꯥ ꯃꯥꯟꯅꯈ꯭ꯔꯕꯅꯤ, ꯄꯨꯔꯥ ꯇꯞ ꯃꯥꯟꯅꯈ꯭ꯔꯕꯅꯤ꯫ ꯃꯥꯗ꯭ꯔꯩꯗꯤ ꯌꯥꯝꯅ ꯏꯝꯄꯣꯔꯇꯦꯟ ꯍꯥꯏꯕꯕꯨ ꯂꯦꯕꯅꯟꯗꯁꯨ ꯏꯌꯥꯔ ꯁ꯭ꯇ꯭ꯔꯥꯏꯛꯅꯤ, ꯁꯤꯔꯤꯌꯥꯗꯁꯨ ꯏꯌꯥꯔ ꯁ꯭ꯇ꯭ꯔꯥꯏꯛꯅꯤ ꯏꯖꯔꯥꯌꯦꯜꯒꯤ ꯇꯔꯞꯇꯒꯤ꯫ ꯏꯖꯔꯥꯌꯦꯜꯁꯤꯅ ꯍꯧꯖꯤꯛ ꯃꯥꯏꯀꯩ ꯃꯔꯤꯗꯅꯤ꯫ ꯃꯥꯗ꯭ꯔꯩꯗꯤ ꯑꯃꯦꯔꯤꯀꯥꯅ ꯉꯔꯥꯡꯁꯦ, ꯑꯁꯤ ꯄꯥꯎꯁꯦ ꯑꯩꯅ ꯍꯥꯏꯈ꯭ꯔꯕꯅꯤ, ꯑꯃꯦꯔꯤꯀꯥꯅ ꯏꯔꯥꯟꯗ ꯂꯥꯟ ꯇꯧꯕꯒꯤ ꯄꯥꯔꯃꯤꯁꯟ ꯑꯃ ꯄꯤꯈ꯭ꯔꯕꯅꯤ ꯀꯩꯅꯣꯝꯁꯤꯗ, ꯑꯩꯈꯣꯏꯒꯤ ꯏꯖꯔꯥꯌꯦꯜꯗ ꯃꯥꯅ ꯂꯤꯗ ꯑꯣꯏꯔꯒ ꯂꯥꯟꯁꯦ ꯇꯧꯕ꯫ ꯑꯗꯨ ꯑꯜ ꯖꯖꯤꯔꯥꯒꯤ ꯄꯥꯎꯁꯤꯅ ꯀꯔꯤ ꯍꯥꯏꯔꯤ? ꯑꯃꯨꯛꯇꯪ ꯍꯥꯏꯔꯛꯈꯤꯒꯦ꯫ ꯑꯩꯅ ꯁꯤꯁꯦ ꯌꯥꯝꯅ ꯋꯥꯔꯦ, ꯁꯦꯡꯅ ꯍꯥꯏꯕꯗ ꯌꯥꯝ ꯁꯥꯊꯤꯅ ꯋꯥꯔꯦ꯫ ꯑꯜ ꯖꯖꯤꯔꯥꯗꯁꯨ ꯀꯔꯤꯝꯇ ꯂꯩꯇ꯭ꯔꯦ ꯁꯤꯗ꯫ ꯍꯌꯦꯡꯅꯤ ꯋꯥꯔꯤ ꯁꯥꯟꯅꯗꯧꯔꯤꯁꯦ ꯏꯔꯥꯟꯒ, ꯍꯌꯦꯡ ꯊꯥꯡꯖ ꯅꯨꯃꯤꯠꯅꯤ ꯋꯥꯔꯤ ꯁꯥꯟꯅꯗꯧꯔꯤꯁꯦ ꯏꯔꯥꯟꯒ ꯀꯩꯅꯣꯝꯒ, ꯑꯃꯦꯔꯤꯀꯥꯒ ꯅ꯭ꯌꯨꯀ꯭ꯂꯤꯌꯥꯔ ꯗꯤꯜꯁꯤ꯫ ꯃꯗꯨ ꯏꯔꯥꯟꯅ ꯃꯃꯥꯡꯉꯩꯗꯁꯨ ꯍꯥꯏꯗꯣꯛꯈ꯭ꯔꯦ꯫ ꯑꯩꯈꯣꯏꯒꯤ ꯂꯦꯚꯦꯜ ꯑꯃꯗ ꯋꯥꯔꯤ ꯁꯥꯟꯅꯕ ꯑꯣꯏꯔꯗꯤ ꯌꯥꯅꯤ, ꯑꯗꯨꯒ ꯗꯕꯥꯞꯇ ꯑꯣꯏꯔꯗꯤ ꯀꯔꯤꯝꯇ ꯁꯥꯟꯅꯔꯣꯏ, ꯋꯥꯔꯤ ꯈꯔ ꯁꯥꯟꯅꯔꯣꯏ ꯍꯥꯏꯅ ꯏꯔꯥꯟꯒꯤ ꯇꯔꯞꯇꯒꯤ ꯁꯥꯐ ꯍꯥꯏꯗꯣꯛꯈ꯭ꯔꯕꯅꯤ꯫ ꯑꯗꯣ ꯒꯥꯖꯥꯒꯤꯁꯤ ꯍꯧꯖꯤꯛ ꯒꯥꯖꯥꯁꯤꯒꯤ ꯃꯔꯝꯗ ꯋꯥꯔꯤꯁꯦ ꯃꯌꯥꯝ ꯂꯤꯅꯤꯡꯉꯦ, ꯑꯗꯨ ꯒꯥꯖꯥꯁꯤꯒꯤ ꯀꯅꯥꯝꯇ ꯂꯩꯇꯦ꯫ ꯃꯗꯨꯒꯤ ꯃꯊꯛꯇ ꯋꯥ ꯑꯃꯈꯛ ꯂꯩ, ꯃꯁꯤ ꯋꯥꯁꯦ ꯑꯩꯅ ꯍꯥꯏꯗ꯭ꯔꯤꯕꯅꯤ, ꯀꯤꯕ ꯑꯃ ꯌꯥꯎꯔꯦ꯫ ꯃꯁꯤꯒꯤ ꯋꯥꯐꯝꯁꯦ ꯑꯩꯅ ꯍꯥꯏꯅꯤꯡꯕꯁꯦ ꯁꯦꯡꯅ ꯍꯥꯏꯕꯗꯅꯦ, ꯑꯩꯈꯣꯏꯅ ꯂꯩꯔꯤꯕ ꯁꯤ ꯃꯌꯥꯝꯁꯨ ꯑꯩ ꯁ꯭ꯀ꯭ꯔꯤꯟꯁꯣꯠꯁꯨ ꯑꯩ ꯂꯧꯗꯨꯅ ꯊꯝꯃꯤ, ꯃꯗꯨ ꯑꯩꯅ ꯊꯥꯡꯒꯠꯂꯛꯀꯦ ꯍꯥꯏꯅ ꯇꯧꯕꯗꯣ ꯑꯩ ꯀꯤꯁꯨ ꯀꯤꯔꯦ꯫ ꯁꯦꯡꯅ ꯍꯥꯏꯕꯗ ꯃꯌꯥꯝ ꯋꯥꯔꯧꯕꯤꯕ ꯌꯥꯗꯦ꯫ ꯀꯔꯤꯒꯤ ꯍꯥꯏꯕꯗ, ꯑꯩꯈꯣꯏꯅ ꯂꯩꯔꯤꯕ ꯃꯐꯝꯁꯤꯒꯤ ꯑꯩꯈꯣꯏꯒꯤ ꯏꯃꯥꯝ ꯑꯆꯧꯕꯁꯦ ꯈꯪꯉꯤꯗꯅ ꯃꯌꯥꯝ, ꯏꯃꯥꯝ ꯑꯆꯧꯕ, ꯃꯀꯥꯗ ꯁꯣꯜꯂꯤꯕ ꯏꯃꯥꯝ ꯑꯁꯦ ꯍꯥꯏꯒꯤꯁꯨ ꯁ꯭ꯇꯦꯠꯃꯦꯟ ꯑꯃ ꯂꯥꯛꯑꯦ ꯍꯥꯏꯕꯅꯦ꯫ ꯑꯗꯨ ꯃꯥꯒꯤ ꯁ꯭ꯇꯦꯠꯃꯦꯟꯗꯣ ꯑꯩꯅ ꯍꯥꯞꯂꯛꯑꯒ ꯃꯌꯥꯝꯗ ꯃꯗꯨ ꯂꯥꯎꯊꯣꯛꯀꯦ ꯍꯥꯏꯅ ꯇꯧꯕꯗꯣ, ꯑꯗꯨ ꯑꯩꯅ ꯂꯥꯎꯊꯣꯛꯆꯗ꯭ꯔꯦ꯫ ꯁꯦꯡꯅ ꯍꯥꯏꯕꯗ ꯃꯥꯅ ꯍꯥꯏꯔꯤꯗꯨ ꯌꯥꯝ ꯁꯥꯊꯤꯅ ꯆꯥꯎꯈ꯭ꯔꯕ ꯋꯥꯐꯝꯅꯦ ꯍꯥꯏꯕꯅꯦ꯫ ꯑꯩꯈꯣꯏꯅ ꯍꯧꯖꯤꯛ ꯂꯥꯎꯅꯔꯤꯕ ꯃꯔꯝꯁꯦ, ꯑꯩꯈꯣꯏꯅ ꯍꯧꯖꯤꯛ ꯃꯃꯤꯡ ꯄꯟꯗꯅ ꯄꯟꯗꯅ ꯒꯥꯖꯥ, ꯒꯥꯖꯥ ꯍꯥꯏꯔꯤꯁꯦ, ꯁꯤꯒꯤ ꯃꯔꯝꯗ ꯋꯥꯔꯤ ꯁꯥꯟꯅꯕꯁꯦ, ꯁꯤꯒꯤ ꯃꯔꯝꯗ ꯋꯥ ꯉꯥꯡꯅꯁꯤ ꯐꯥꯎꯕ ꯑꯩꯈꯣꯏꯒꯤ ꯃꯔꯝ ꯑꯃꯒꯤ ꯈꯠꯅꯕ ꯄꯨꯔꯛꯄꯒꯤ ꯃꯔꯝ ꯑꯃ ꯑꯗꯨꯅ ꯑꯣꯏꯁꯤꯅꯤ ꯍꯥꯏꯔꯤꯁꯦ꯫ ꯁꯤ ꯃꯔꯝꯗ ꯋꯥ ꯐꯥꯎ ꯉꯥꯡꯅꯒꯅꯨ ꯍꯥꯏꯅ ꯃꯥꯅ ꯑꯗꯨꯒꯨꯝꯕ ꯁ꯭ꯇꯦꯠꯃꯦꯟ ꯑꯃ ꯄꯤꯔꯛ ꯌꯥꯕꯅꯦ꯫ ꯌꯥꯝ ꯁꯥꯊꯤꯅ꯫ ꯑꯗꯨꯅ ꯁꯣꯝꯒꯤ ꯃꯤ ꯃꯈꯩꯁꯤ, ꯁꯣꯝꯒꯤ ꯂꯩꯔꯤꯕ ꯏꯁꯂꯥꯃꯤꯛ ꯀꯟꯇ꯭ꯔꯤ ꯃꯈꯩꯁꯤꯒꯤ ꯃꯔꯝꯗ ꯋꯥ ꯑꯃ ꯉꯥꯡꯅꯤꯡꯗꯦ꯫ ꯁꯦꯡꯅ ꯍꯥꯏꯕꯗ ꯑꯦꯛꯗꯝ ꯃꯈꯣꯏꯁꯤ ꯀꯔꯤ ꯍꯥꯏꯔꯨꯅꯤ, ꯁꯤꯗ ꯂꯩꯈꯤꯕꯒꯤꯅꯤꯀꯣ, ꯃꯥꯏ ꯃꯐꯝꯁꯤꯗ ꯂꯩꯕꯒꯤꯅꯤ꯫ ꯃꯥꯏ ꯃꯐꯝꯁꯤꯗ ꯂꯩꯔꯝꯗ꯭ꯔꯗꯤ ꯅꯨꯃꯤꯠ ꯆꯨꯞꯄ ꯃꯊꯛ ꯃꯈꯥꯅꯦ ꯑꯦꯛꯗꯝ ꯑꯀꯥꯕ ꯄꯦꯠꯇꯅ ꯆꯩꯕ ꯅꯪꯕꯅꯤ ꯃꯈꯣꯏ ꯃꯈꯩꯁꯦ꯫ ꯃꯥꯏ ꯃꯐꯝꯁꯤꯗ ꯂꯩꯕꯅꯤꯅ ꯁꯤꯒꯤ ꯀꯥꯅꯨꯟꯁꯦ ꯈꯖꯤꯛꯇꯪ ꯆꯦꯛꯁꯤꯜꯂꯦ ꯍꯥꯏꯕꯅꯦ꯫ ꯑꯗꯨꯅ ꯑꯩꯅ ꯈꯖꯤꯛꯇꯪ ꯆꯤꯜ ꯂꯥꯡꯁꯦ ꯕ꯭ꯔꯦꯛ ꯐꯥꯕꯒꯤ ꯋꯥꯅꯤ, ꯃꯌꯥꯝ ꯈꯪꯉꯤꯕ꯭ꯔꯅꯦ? ꯅꯠꯇ꯭ꯔꯗꯤ ꯃꯈꯣꯏꯒꯤ ꯃꯑꯣꯡ ꯃꯇꯧꯁꯤꯗ ꯂꯩꯐꯥꯎ ꯂꯩꯅꯤꯡꯗ꯭ꯔꯦ ꯍꯥꯏꯕ ꯖꯥꯠꯇꯨꯅꯤ꯫ ꯎꯄꯥꯏ ꯂꯩꯇꯕꯒꯤ ꯂꯩꯖꯜꯂꯤꯕꯅꯤ ꯑꯔꯕꯁꯤꯗ, ꯁꯦꯡꯅ ꯍꯥꯏꯕꯗ꯫ ꯎꯄꯥꯏꯁꯦ ꯂꯩꯇꯕꯒꯤ, ꯅꯠꯇ꯭ꯔꯗꯤ ꯃꯈꯣꯏꯒꯤ ꯍꯧꯖꯤꯛꯀꯤ ꯀꯅꯥꯝꯇ, ꯀꯅꯥ ꯋꯥ ꯉꯥꯡꯕꯅꯣ? ꯀꯅꯥꯝꯇꯁꯨ ꯋꯥ ꯉꯥꯡꯗꯦ꯫ ꯊꯥꯔꯛꯑꯣ, ꯊꯥꯔꯛꯑꯣ, ꯑꯥꯙꯥꯔ ꯊꯥꯔꯛꯑꯣ꯫ ꯑꯗꯨꯗ ꯑꯩꯈꯣꯏꯒꯤ ꯂꯩꯕꯅꯤ, ꯑꯩꯈꯣꯏꯒꯤ ꯏꯇꯥꯎ ꯁꯦꯟꯆꯨꯔꯤ, 16 ꯁꯦꯟꯆꯨꯔꯤ ꯍꯥꯏꯅ, ꯃꯈꯣꯏꯗꯨꯒ ꯀꯣꯟꯇꯦꯛ ꯇꯧꯅꯔꯒ ꯑꯗꯨꯝ ꯆꯪꯁꯤꯟꯕꯤꯔꯛꯑꯣ ꯑꯩꯈꯣꯏꯒꯤꯗꯨꯗ꯫ ꯃꯗꯨꯗꯩꯗꯤ ꯍꯧꯖꯤꯛꯅꯕꯨ ꯑꯃꯅꯕꯨ ꯄ꯭ꯔꯃꯣꯗ ꯁꯤꯡ ꯍꯥꯏꯕ꯭ꯔꯥ ꯀꯔꯤ ꯍꯥꯏꯅꯕꯨ ꯑꯗꯨꯝꯇꯅꯤ ꯄꯣꯁꯁꯦ ꯇꯧꯈ꯭ꯔꯤꯕ꯫ ꯕꯪꯒ꯭ꯂꯥꯗꯦꯁꯤꯅꯤ, ꯑꯗꯨꯅꯤ ꯑꯗꯥꯅꯤ꯫ ꯑꯍꯩ ꯀꯅꯥꯝꯇꯅ ꯑꯍꯩ ꯀꯝꯃ꯭ꯌꯨꯅꯤꯇꯤ, ꯃꯁꯥꯒꯤ ꯀꯝꯃ꯭ꯌꯨꯅꯤꯇꯤꯗꯨꯅꯁꯨ ꯋꯥꯔꯛꯄꯤꯅꯤꯡꯉꯥꯏ ꯃꯇꯝꯁꯤꯗ ꯀꯅꯥꯝꯇ ꯊꯣꯛꯇ꯭ꯔꯕ꯭ꯔꯥ? ꯑꯍꯩꯒꯤ ꯃꯇꯥꯡꯁꯤꯗ ꯑꯩꯈꯣꯏꯁꯦ ꯁꯥꯝꯅ ꯉꯥꯡꯉꯨꯕ ꯇꯥꯔꯒꯗꯤ ꯌꯥꯝ ꯁꯥꯊꯤꯅ ꯀꯩꯅꯣꯝ ꯇꯧꯔꯛꯀꯅꯤ꯫ ꯂꯥꯟꯊꯣꯛꯎ ꯈꯣꯠꯇꯣꯛꯎ ꯍꯥꯏꯅ ꯀꯔꯥ ꯃꯥꯗ꯭ꯔꯩꯗꯤ ꯊꯣꯛꯂꯛꯀꯅꯤ꯫ ꯁꯤꯗ ꯍꯥꯏꯔꯁꯨ ꯃꯤꯆꯪ ꯆꯪꯕ ꯊꯣꯛꯏ, ꯑꯩꯗꯤ ꯃꯤꯆꯪ ꯅꯠꯇꯦ, ꯄꯨꯔꯥ ꯏꯟꯁꯥꯐꯀꯤ ꯋꯥꯅꯤ꯫ ꯁꯦꯡꯅ ꯍꯥꯏꯕꯗ, ꯁꯤꯒꯤ ꯇꯟꯖꯥꯁꯤꯗ ꯑꯩꯈꯣꯏꯒꯤ ꯖꯦꯁꯥꯃꯤ ꯑꯃꯅ ꯑꯁꯨꯝ ꯉꯥꯡꯉꯨꯕ ꯇꯥꯔꯗꯤ ꯅꯍꯥꯟꯅ ꯊꯣꯛꯂꯛꯇꯅ ꯂꯥꯜꯂꯨ ꯍꯥꯏꯔꯅꯤ꯫ ꯑꯗꯨꯃꯥꯏ ꯃꯊꯛꯁꯤꯗ ꯀꯅꯥꯝꯇ ꯀꯩꯅꯣꯝꯁꯨ ꯇꯧꯅꯤꯡꯉꯥꯏ ꯂꯩꯇ꯭ꯔꯕ꯭ꯔꯣ ꯃꯌꯥꯝꯁꯦ? ꯋꯥꯔꯤꯝꯅ ꯍꯥꯏꯕꯁꯤꯗ ꯑꯩ ꯇꯨꯕꯨ ꯈꯔ ꯈꯥꯏꯖꯕ ꯅꯠꯇꯦ, ꯑꯩꯒꯤ ꯖꯦꯁꯥꯞ ꯋꯥꯅꯤ, ꯄꯨꯔꯥ ꯗꯤꯜ ꯏꯃꯥꯟꯒꯤ ꯄꯨꯔꯥ ꯊꯃꯣꯏꯗꯩ ꯊꯣꯛꯄ ꯋꯥꯅꯤ꯫ ꯁꯦꯡꯅ ꯍꯥꯏꯕꯗ ꯁꯤꯒꯤ ꯇꯟꯖꯥꯁꯤꯗ, ꯁꯤꯒꯤ ꯇꯟꯖꯥꯁꯤ ꯑꯇꯩ ꯀꯝꯃ꯭ꯌꯨꯅꯤꯇꯤꯒꯤ ꯑꯣꯏꯔꯝꯕ ꯇꯥꯔꯣ, ꯑꯗꯨꯒ ꯑꯩꯈꯣꯏꯒꯤ ꯀꯝꯃ꯭ꯌꯨꯅꯤꯇꯤꯗꯒꯤ, ꯄꯥꯉꯜ ꯀꯝꯃ꯭ꯌꯨꯅꯤꯇꯤꯗꯒꯤ ꯑꯗꯨꯒꯨꯝꯕ ꯁ꯭ꯇꯦꯠꯃꯦꯟ ꯑꯃ, ꯑꯗꯨꯒꯨꯝꯕ ꯄꯣꯁ ꯑꯃ ꯇꯧꯔꯝꯕ ꯇꯥꯔꯗꯤ ꯊꯤꯒꯠꯂꯒ ꯅꯍꯥꯟꯅ 500ꯔꯛ ꯂꯥꯜꯍꯟꯈ꯭ꯔꯅꯤ꯫ ꯊꯨꯅ ꯂꯥꯜꯂꯣ ꯍꯥꯏꯅ, ꯁꯣꯁꯦꯜ ꯃꯦꯗꯤꯌꯥꯗ ꯊꯨꯅ ꯂꯥꯟꯊꯣꯛꯑꯣ ꯍꯥꯏꯅ꯫ ꯑꯗꯣ ꯍꯧꯖꯤꯛ ꯊꯣꯛꯏ ꯃꯈꯩꯁꯤꯗꯤ ꯀꯅꯥꯝꯇ ꯁꯤꯒꯤ ꯀꯩꯅꯣꯝꯁꯤ ꯇꯧꯕꯤꯅꯤꯡꯉꯥꯏ ꯂꯩꯇꯦ꯫ ꯃꯥꯒꯤ ꯄꯣꯁ ꯃꯌꯥꯝ ꯑꯩ ꯕꯪꯒ꯭ꯂꯥꯗꯦꯁꯤꯇꯅꯤ ꯍꯥꯏꯈ꯭ꯔꯤꯕ, ꯃꯅꯤꯄꯨꯔꯒꯤ ꯃꯤ ꯃꯍꯩꯁꯤ ꯂꯣꯏꯅ ꯕꯪꯒ꯭ꯂꯥꯗꯦꯁꯤ ꯑꯣꯏꯈ꯭ꯔꯕ꯭ꯔꯣ? ꯑꯩ ꯉꯥꯡꯅꯤꯡꯗꯦ, ꯁꯦꯡꯅ ꯍꯥꯏꯕꯗ ꯌꯥꯝ ꯁꯥꯊꯤꯅꯅꯦ, ꯑꯀꯥꯝ ꯑꯄꯦꯠꯅ ꯉꯥꯡꯅꯤꯡꯉꯤ꯫ ꯄꯥꯀꯤꯁꯇꯥꯅꯤ ꯑꯣꯏꯔꯝꯒꯅꯤ ꯑꯗꯨꯏ ꯃꯤꯗꯣ, ꯁꯣꯏꯗꯅꯃꯛꯀꯤ ꯃꯥꯗꯣ ꯄꯥꯀꯤꯁꯇꯥꯅꯤꯅꯤ, ꯃꯥꯗꯣ ꯄꯥꯀꯤꯁꯇꯥꯅꯤꯒꯤ ꯃꯤ ꯌꯥꯎꯔꯤ꯫ ꯑꯗꯨꯝ ꯉꯥꯡꯉꯤꯕꯅꯤꯗ, ꯑꯂꯤꯝ ꯑꯖꯤꯃ ꯑꯗꯨꯝ ꯉꯥꯡꯉꯤꯕꯅꯤ꯫ ꯒꯖꯥꯒꯤ ꯀꯅꯥꯝꯇ ꯂꯩꯇꯦ, ꯒꯖꯥꯒꯤ ꯕꯁ ꯑꯜꯂꯥ ꯈꯛꯇꯅꯤ, ꯂꯣꯏꯔꯦ꯫ ꯁꯤꯃ ꯈꯪꯉꯨ꯫ ꯒꯖꯥꯒꯤꯅ ꯅꯍꯤꯅꯦ, ꯆꯍꯤ 2ꯒꯤ ꯅꯛꯌꯥ ꯌꯧꯔꯝꯅꯤ ꯂꯥꯟ ꯇꯧꯔꯤꯁꯦ ꯒꯖꯥ ꯃꯅꯨꯡꯗ꯫ ꯒꯖꯥ ꯃꯅꯨꯡꯗꯅꯦ, ꯒꯖꯥ ꯃꯅꯨꯡꯒꯤ ꯚꯤꯗꯤꯑꯣ ꯃꯈꯩ ꯍꯥꯏ ꯂꯥꯏꯚ ꯍꯥꯏ ꯎꯔꯗꯤꯅꯦ, ꯅꯈꯣꯏ ꯃꯅꯤꯄꯨꯔ ꯊꯥꯗꯣꯛꯂꯝꯃꯒ ꯒꯖꯥ ꯆꯪꯒꯦ ꯍꯥꯏꯔꯛꯑꯅꯤ, ꯂꯥꯟ ꯇꯧꯔꯨꯔꯒꯦ ꯍꯥꯏꯔꯛꯑꯅꯤ꯫ ꯃꯥꯏ ꯚꯤꯗꯤꯑꯣ ꯃꯌꯥꯏ ꯎꯔꯗꯤ ꯅꯍꯥ ꯑꯄꯤꯛ ꯑꯄꯤꯛꯄ ꯀꯞ ꯂꯥꯎꯔꯤꯕ ꯍꯥꯏ, ꯃꯊꯛꯂꯣꯝꯗ ꯌꯦꯡꯈꯠꯂꯒ ꯑꯜꯂꯥꯗ ꯀꯞ ꯂꯥꯎꯔꯤꯕ ꯍꯥꯏ ꯎꯔꯗꯤꯅꯦ, ꯅꯈꯣꯏ ꯌꯥꯈꯣꯏ ꯐꯥꯎ ꯂꯩꯕ ꯉꯝꯗꯦ ꯁꯤꯗ꯫ ꯌꯥꯈꯣꯏ ꯐꯥꯎ ꯂꯩꯕ ꯉꯝꯗꯦ꯫ ꯁꯦꯡꯅ ꯍꯥꯏꯔꯕꯗ ꯍꯛꯆꯥꯡꯁꯦ ꯃꯑꯣꯡ ꯑꯃ ꯇꯧꯔꯛꯑꯦꯕ꯫ ꯑꯗꯨ ꯁꯨꯛ ꯌꯥꯝꯕ ꯑꯇꯩ ꯑꯇꯩꯁꯤꯅ ꯁꯨꯛ ꯌꯥꯝꯕ ꯁꯤꯗ ꯑꯣꯟꯊꯣꯛꯅ ꯅꯤꯡꯊꯧ, ꯑꯗꯨꯒꯤ ꯃꯊꯛꯇ ꯂꯩꯔꯤꯕ ꯑꯁꯨꯛ ꯌꯥꯝ ꯃꯩꯁꯤꯅ ꯋꯥ ꯑꯃ ꯉꯥꯡꯗ꯭ꯔꯒ ꯑꯩꯈꯣꯏꯅ ꯑꯗꯨꯗ ꯀꯩꯅꯣꯝ ꯇꯧꯔꯨꯕꯗꯣ ꯑꯩꯈꯣꯏ ꯑꯗꯨꯝ ꯅꯨꯡꯉꯥꯏꯇꯕꯩ ꯄꯥꯎꯁꯦ ꯇꯥꯕꯩ ꯑꯗꯨꯝ ꯄꯥꯎꯁꯦ ꯍꯥꯏꯕꯩ ꯋꯥꯅꯦꯕ꯫ ꯅꯠꯇ꯭ꯔꯗꯤ ꯑꯍꯩꯒꯤ ꯃꯔꯝꯗ ꯁꯤꯗ ꯋꯥ ꯐꯥꯎ ꯆꯔꯆꯥ ꯐꯥꯎ ꯇꯧꯅꯗꯕ꯫ ꯃꯣꯏꯅ ꯆꯥꯛꯈ꯭ꯔꯤꯁꯦ ꯀꯔꯤ ꯃꯔꯝꯒꯤꯅꯣ? ꯃꯈꯣꯏꯅ ꯒꯥꯖꯥꯒꯤ ꯃꯤꯑꯣꯏꯁꯤꯕꯨ ꯑꯁꯨꯛ ꯌꯥꯝꯅ ꯃꯈꯣꯏꯅ ꯀꯩꯅꯣꯝ ꯇꯧꯔꯤꯁꯦ ꯑꯩ ꯒ꯭ꯌꯥꯟ ꯑꯃ ꯇꯥꯗꯦ꯫ ꯑꯁꯨꯛ ꯌꯥꯝꯅ, ꯁꯨꯛ ꯌꯥꯝꯈ꯭ꯔꯕ ꯀꯟꯇ꯭ꯔꯤꯁꯤꯅꯕꯨ ꯋꯥ ꯑꯃ ꯉꯥꯡꯂꯣꯏ, ꯑꯀꯜꯕ ꯋꯥ ꯑꯃ ꯂꯪꯊꯔꯣꯏ ꯍꯥꯏꯅ ꯑꯗꯨꯒꯨꯝꯕ ꯊꯕꯛꯇꯣ ꯇꯧꯔꯝꯃꯤ ꯍꯧꯖꯤꯛꯀꯤ ꯃꯇꯝꯗ꯫ ꯑꯗꯩꯗꯤ ꯑꯩꯈꯣꯏꯔꯣꯝꯗꯅ ꯈꯔ ꯑꯃ ꯂꯩꯔꯦ꯫ ꯁꯦꯡꯅ ꯍꯥꯏꯔꯕꯗ ꯇꯤꯀꯠꯁꯨ ꯄꯤꯔꯛꯇ꯭ꯔꯥ ꯍꯥꯏꯅ ꯇꯥꯏ꯫ ꯑꯩꯅ ꯇꯥꯕꯗꯤ ꯇꯤꯀꯠꯁꯨ ꯄꯤꯔꯛꯇ꯭ꯔꯥ ꯍꯥꯏꯅ, ꯃꯌꯥꯡꯗ ꯑꯣꯏꯅ ꯄꯤꯔꯛꯈ꯭ꯔꯦ ꯍꯥꯏ ꯇꯤꯀꯠꯇꯣ ꯀꯣꯡꯒ꯭ꯔꯦꯁꯀꯤ, ꯈꯪꯉꯤꯕ꯭ꯔꯥꯅꯦ? ꯑꯗꯨꯒꯁꯨ ꯑꯗꯨꯝ ꯐꯤꯔꯥꯜ ꯄꯥꯏꯗꯅ ꯃꯇꯨꯡꯗꯅꯦ, ꯑꯩꯈꯣꯏ ꯀꯁꯥꯔꯗ ꯁꯦꯡꯅ ꯍꯥꯏꯔꯕꯗꯤ ꯑꯩꯈꯣꯏ ꯄꯥꯡꯒꯜ ꯃꯁꯤꯡꯁꯦ ꯈꯔ ꯋꯥꯠꯂꯦ꯫ ꯃꯅꯤꯄꯨꯔꯗꯅ ꯌꯥꯝꯅ ꯍꯦꯜꯂꯤ ꯄꯥꯡꯒꯜ ꯃꯁꯤꯡꯁꯦ꯫ ꯑꯗꯨ ꯑꯩꯈꯣꯏ ꯀꯁꯥꯔꯅ ꯂꯦꯞꯂꯒ MLA ꯑꯣꯏꯅꯤ ꯍꯥꯏꯕꯁꯤꯁꯨ ꯊꯥꯖꯕꯕꯨꯗꯤ ꯌꯥꯝ ꯁꯥꯊꯤꯅ ꯋꯥꯠꯂꯤ꯫ ꯄꯥꯡꯒꯜꯗꯅ ꯄꯤꯔꯒ ꯀꯩꯅꯣꯗꯨꯅ MLA ꯑꯣꯏꯕ ꯌꯥꯔꯣꯏ꯫ ꯑꯇꯩ ꯖꯥꯇꯤ ꯃꯊꯧ ꯇꯥꯏ꯫ ꯑꯗꯨꯒ ꯍꯧꯖꯤꯛ ꯑꯩꯅ ꯍꯥꯏꯅꯤꯡꯕ ꯍꯥꯏꯕꯨ ꯑꯇꯩ ꯑꯇꯩ ꯑꯩꯈꯣꯏꯒꯤ ꯄꯟꯆꯥꯌꯠ ꯂꯩꯔꯤ, AP ꯂꯩꯔꯤ, ꯁꯤꯒꯨꯝꯕ ꯀꯦꯟꯗꯤꯗꯦꯠ ꯊꯣꯛꯂꯛꯏ ꯃꯈꯩꯁꯦ ꯖꯦꯁꯥ ꯄꯥꯔꯇꯤꯗ ꯂꯦꯞꯄꯁꯨ, ꯖꯦꯁꯥ ꯄꯥꯔꯇꯤꯗ ꯂꯦꯞꯄꯁꯨ, ꯑꯦꯅꯤ ꯄꯥꯔꯇꯤ, ꯑꯦꯅꯤ ꯄꯥꯔꯇꯤꯗ ꯑꯩꯒꯤ ꯀꯥꯟꯅꯕ ꯐꯪꯉꯗꯤ ꯂꯣꯏꯔꯦ, ꯑꯩꯒꯤꯗꯃꯛꯇ ꯍꯌꯦꯡ ꯑꯋꯥꯖ ꯎꯊꯥꯏꯕꯤꯔꯗꯤ ꯂꯣꯏꯔꯦ꯫ ꯍꯧꯖꯤꯛꯀꯤꯗꯨꯝ ꯅꯠꯇꯦ, ꯍꯧꯖꯤꯛꯀꯤ ꯑꯃ ꯃꯩ ꯊꯥꯈ꯭ꯔꯤꯗꯣ ꯑꯗꯨꯒꯨꯝꯕ ꯃꯑꯣꯡꯗ ꯅꯠꯇꯦ꯫ ꯑꯩꯒꯤꯗꯃꯛꯇ, ꯏꯁꯂꯥꯝ ꯑꯃꯁꯨꯡ ꯑꯩꯈꯣꯏ ꯃꯨꯁꯜꯃꯥꯟꯒꯤꯗꯃꯛꯇ ꯀꯥꯟꯅꯕꯩꯗꯃꯛꯇ, ꯃꯨꯁꯜꯃꯥꯟ ꯏꯁꯂꯥꯝꯁꯤ ꯅꯥꯞꯇꯪ ꯁꯥꯏꯠ ꯑꯩꯈꯣꯏ ꯄꯥꯉꯜꯒꯤ ꯃꯥꯗ꯭ꯔꯦ ꯑꯩꯈꯣꯏ ꯂꯩꯔꯤꯕ ꯂꯩꯀꯥꯏꯗꯨꯒꯤ ꯀꯥꯟꯅꯕꯩꯗꯃꯛꯇ ꯂꯔꯤꯅꯕ ꯅꯝꯕ ꯃꯤꯗꯣ ꯑꯦꯅꯤ ꯄꯥꯔꯇꯤꯗ ꯑꯣꯏꯁꯅꯨ, ꯑꯩꯒꯤ ꯍꯤꯁꯥꯞꯇꯅꯦ ꯍꯥꯏꯔꯤꯁꯦ꯫ ꯑꯦꯅꯤ ꯄꯥꯔꯇꯤꯗ ꯑꯣꯏꯁꯅꯨ, ꯑꯗꯨꯕꯨ ꯃꯌꯥꯝꯅ ꯁꯞꯄꯣꯔꯠ ꯇꯧꯔꯒ ꯃꯥꯏ ꯄꯥꯛꯍꯟꯕꯁꯦ ꯁꯤ ꯌꯥꯝ ꯗꯔꯀꯥꯔꯅꯦꯕ꯫ ꯁꯤꯗ ꯄꯥꯔꯇꯤ ꯊꯤꯔꯣꯏꯗꯕꯅꯤꯅꯕ ꯑꯩꯒꯤ ꯍꯤꯁꯥꯞꯇꯗꯤ꯫ ꯍꯧꯖꯤꯛꯀꯤ ꯇꯥꯟꯖꯥꯁꯤꯗ ꯃꯤ ꯑꯐꯕ ꯑꯣꯏꯔꯗꯤ ꯖꯦꯁꯥ ꯄꯥꯔꯇꯤꯗꯁꯨ ꯑꯣꯏꯌꯣꯕ, ꯑꯦꯅꯤ ꯄꯥꯔꯇꯤꯗꯁꯨ ꯑꯣꯏꯌꯣ, ꯃꯤ ꯑꯐꯕ ꯑꯣꯏꯔꯗꯤ ꯃꯥ ꯑꯗꯨꯝ ꯉꯥꯡꯒꯗꯧꯔꯤꯅꯤ꯫ ꯃꯤ ꯑꯐꯕ ꯑꯣꯏꯔꯗꯤ ꯌꯦꯡꯉꯣ ꯍꯧꯖꯤꯛ ꯑꯩꯈꯣꯏꯒꯤ ꯔꯥꯕꯟ ꯍꯥꯏꯕꯅꯤ, ꯑꯩꯈꯣꯏꯒꯤ ꯆꯟꯗ꯭ꯔꯁꯦꯈꯔ ꯑꯖꯥꯗ, ꯆꯟꯗ꯭ꯔꯁꯦꯈꯔ ꯍꯥꯏꯕꯗꯣ ꯔꯥꯕꯟ ꯍꯥꯏꯅ ꯈꯔ ꯍꯥꯏꯅꯕꯅꯤ, ꯕꯤꯍꯥꯔꯒꯤꯔ ꯀꯩꯅꯣ꯫ ꯑꯗꯨ ꯑꯇꯩ ꯄꯥꯔꯇꯤꯗꯅꯤ ꯃꯥꯅ ꯂꯦꯞꯄꯤꯗꯣ, ꯑꯗꯨ ꯑꯣꯏꯔꯁꯨ ꯍꯛꯀꯤꯗꯃꯛꯇ ꯍꯃꯦꯁꯥ ꯂꯥꯎ ꯌꯥꯕ ꯃꯥ, ꯁꯪꯁꯠꯇ ꯑꯣꯏꯒꯦꯔꯥ ꯖꯦꯁꯥꯗ ꯑꯣꯏꯒꯦꯔꯥ ꯍꯛꯀꯤꯗꯃꯛꯇ ꯑꯗꯨꯝ ꯂꯔꯤ ꯌꯥꯕ꯫ ꯑꯗꯨ ꯃꯤ ꯐꯕꯒꯤ ꯃꯊꯧꯅꯥꯕ꯫ ꯄꯥꯔꯇꯤꯒꯤ ꯃꯊꯧ ꯅꯠꯇꯕ꯫ ꯑꯗꯨ ꯀꯣꯡꯒ꯭ꯔꯦꯁꯀꯤ ꯃꯇꯨꯡꯗ ꯑꯗꯨꯝ ꯀꯣꯏꯆꯦꯟ ꯆꯦꯜꯂꯒ ꯁꯤꯗ ꯍꯥꯏꯔꯒꯁꯨ ꯑꯩꯈꯣꯏꯁꯨ ꯀꯣꯡꯒ꯭ꯔꯦꯁꯅꯤ, ꯑꯣꯟꯊꯣꯛꯅ ꯂꯤꯈ꯭ꯔꯕ ꯀꯣꯡꯒ꯭ꯔꯦꯁꯅꯤ ꯑꯩꯈꯣꯏꯁꯨ꯫ ꯑꯗꯣ ꯍꯧꯖꯤꯛ ꯇꯤꯀꯠ ꯈꯔ ꯄꯤꯕꯤꯔꯛꯇꯦ ꯍꯥꯏꯅ ꯍꯥꯏ꯫ ꯑꯗꯨꯝ ꯄꯥꯎ ꯃꯆꯥ ꯑꯃ ꯇꯥꯔꯤ꯫ ꯑꯗꯨ ꯃꯌꯥꯡꯗ ꯄꯤꯈ꯭ꯔꯦ ꯍꯥꯏ, ꯑꯩꯈꯣꯏꯒꯤ BJP, ꯀꯣꯡꯒ꯭ꯔꯦꯁꯀꯤ ꯇꯤꯀꯠꯇꯣ꯫ ꯑꯗꯨ ꯑꯩꯅ ꯍꯥꯏꯕꯗꯤ ꯍꯧꯖꯤꯛꯀꯤ ꯂꯦꯞꯇꯧꯔꯤꯕ ꯃꯤꯗꯨ ꯖꯁ ꯄꯥꯔꯇꯤ ꯑꯃꯗ ꯂꯦꯞꯆꯜꯂꯒ ꯃꯌꯥꯝꯅ ꯀꯩꯅꯣꯝ ꯇꯧꯕ, ꯁꯞꯄꯣꯔꯠ ꯇꯧꯕꯤꯕ꯫ ꯑꯩꯒꯤ ꯈꯨꯜꯂꯛ ꯈꯨꯟꯊꯥ ꯂꯪꯉꯗꯤ ꯂꯣꯏꯔꯦ꯫ ꯑꯩꯒꯤ ꯍꯌꯦꯡ ꯆꯦꯁꯥꯝ ꯊꯣꯛꯂꯛꯄꯗ ꯃꯥꯅ ꯃꯀꯣꯛ ꯆꯤꯡꯗꯅ ꯂꯦꯞꯄꯤꯔꯗꯤ ꯂꯣꯏꯔꯦ꯫ ꯑꯗꯨ ꯈꯛꯇ ꯑꯩ ꯃꯊꯧꯅꯤ꯫ ꯑꯩꯒꯤ ꯍꯤꯁꯥꯕꯇꯅꯤ ꯍꯥꯏꯖꯔꯤꯁꯦ꯫ ꯑꯗꯣ ꯍꯧꯖꯤꯛ ꯒꯥꯖꯥꯁꯤꯗ, ꯍꯧꯖꯤꯛ ꯒꯥꯖꯥꯁꯤꯒꯤ ꯃꯦꯟ ꯄꯣꯏꯟꯠꯁꯦ ꯃꯅꯨꯡꯗ ꯄꯣꯂꯤꯇꯤꯛꯁ ꯐꯠꯇꯕ ꯑꯃ ꯂꯩ ꯍꯥꯏꯕꯁꯦ, ꯃꯈꯣꯏꯒꯤ ꯁꯤꯌꯥ ꯑꯃꯁꯨꯡ ꯃꯈꯣꯏꯒꯤ ꯍꯧꯖꯤꯛ ꯁꯨꯟꯅꯤ ꯍꯥꯏꯅ ꯇꯧꯅꯔꯤꯁꯦ, ꯁꯤꯗ ꯌꯥꯝ ꯁꯥꯊꯤꯅ ꯃꯈꯣꯏꯒꯤ ꯃꯅꯨꯡꯁꯤꯗ ꯃꯔꯤ ꯊꯥꯡꯕ ꯑꯃ ꯂꯩꯔꯦꯕ, ꯃꯔꯩ ꯊꯥꯡꯕ ꯑꯃ, ꯑꯩꯈꯣꯏ ꯏꯌꯦꯠ ꯌꯦꯠꯆꯟꯅꯕ ꯑꯃ꯫ ꯑꯗꯨꯅꯅꯦꯕ ꯒꯥꯖꯥꯁꯤꯕꯨ ꯃꯌꯥꯝꯅ ꯁꯞꯄꯣꯔꯠ ꯇꯧꯗ꯭ꯔꯤꯁꯦ, ꯁꯦꯡꯅ ꯍꯥꯏꯕꯗ꯫ ꯅꯠꯇ꯭ꯔꯗꯤ ꯑꯗꯨꯒꯤ ꯃꯊꯛꯇ ꯒꯥꯖꯥꯗꯁꯨ ꯍꯧꯖꯤꯛ ꯈꯨꯠꯁꯨ ꯈꯨꯠꯂꯥꯏꯁꯦ ꯌꯥꯝ ꯁꯥꯊꯤꯅ ꯋꯥꯠꯄꯒꯤ ꯋꯥꯅꯤ꯫ ꯑꯗꯨꯒ ꯂꯣꯏꯅꯅ ꯑꯃꯦꯔꯤꯀꯥꯒꯤꯁꯨ ꯈꯨꯠꯁꯨ ꯈꯨꯠꯂꯥꯏ ꯋꯥꯠꯂꯤꯕꯅꯤ ꯍꯧꯖꯤꯛꯇ꯫ ꯑꯗꯨ ꯌꯃꯟꯅ ꯍꯥꯏꯔꯤꯕꯅꯕꯨ ꯃꯥ ꯑꯔꯣ ꯗꯦꯕꯂꯞ ꯇꯧꯔꯤꯁꯤꯅꯤ꯫ ꯌꯃꯟꯁꯦ ꯍꯧꯖꯤꯛꯀꯤ ꯍꯨꯇꯤꯁꯦ ꯑꯔꯣꯏꯅ ꯗꯦꯕꯂꯞ ꯇꯧꯔꯤꯁꯤꯅꯤ꯫ ꯂꯥꯛꯑꯦ, ꯂꯥꯛꯑꯦ꯫ ꯑꯐꯒꯥꯟꯗ ꯂꯧꯁꯤꯟꯈꯤꯕꯒꯤ ꯍꯟꯗꯅ ꯑꯃꯨꯛꯀ ꯑꯗꯨꯒꯤ ꯏꯌꯥꯔ ꯕꯦꯁꯇꯨꯃ ꯂꯧꯁꯤꯟꯈꯤꯕꯒꯤ ꯃꯃꯤꯡꯗꯣ ꯀꯩꯅꯣꯝ ꯍꯥꯏ, ꯍꯦꯛꯇ ꯃꯃꯤꯡꯗꯣ ꯈꯔ ꯀꯜꯂꯤ, ꯈꯔ ꯌꯦꯠꯆꯟꯅꯕ ꯃꯃꯤꯡꯅꯤ꯫ ꯃꯥ ꯏꯌꯥꯔ ꯕꯦꯁꯇꯣ ꯑꯗꯨ ꯂꯧꯁꯤꯟꯗꯅ ꯑꯗꯨꯗ ꯃꯈꯣꯏꯒꯤ ꯖꯦꯠ ꯐꯥꯏꯇꯔ ꯑꯣꯏꯒꯦꯔꯥ, ꯃꯈꯣꯏꯒꯤ B-52 ꯕꯣꯝꯕꯔ ꯑꯣꯏꯒꯦꯔꯥ, ꯑꯗꯨ ꯀ꯭ꯔꯥꯐꯇꯨ ꯁꯦꯝ ꯁꯥꯗꯅ ꯊꯝꯈ꯭ꯔꯕꯅꯤ꯫ ꯃꯥꯗꯣ ꯍꯧꯖꯤꯛ ꯍꯥꯏꯕꯕꯨ ꯍꯌꯦꯡꯒꯤ ꯋꯥꯔꯤꯁꯤ ꯁꯥꯟꯅꯕꯒꯤ ꯃꯇꯨꯡꯗ ꯄꯥꯎꯁꯦ ꯂꯣꯏꯅ ꯊꯣꯛꯂꯛꯑꯅꯤ꯫ ꯑꯗꯨꯒ ꯁꯤꯁ ꯐꯥꯌꯔꯒꯤꯁꯨ ꯑꯗꯨꯝ ꯃꯁꯔꯅꯅꯦ ꯑꯗꯨꯝꯅꯦ ꯁꯤꯁ ꯐꯥꯌꯔꯒꯤꯁꯨ ꯑꯗꯨꯝ ꯋꯥꯔꯤꯁꯦ ꯑꯗꯨꯝ ꯁꯥꯟꯅꯔꯤ ꯃꯅꯨꯡꯗ꯫ ꯒꯥꯖꯥꯒ ꯏꯖꯔꯥꯌꯦꯜꯒ ꯁꯤꯁ ꯐꯥꯌꯔꯒꯤꯁꯨ ꯑꯗꯨ ꯃꯈꯥ ꯇꯥꯕꯗꯨꯗ ꯑꯗꯨꯝ ꯍꯌꯦꯡꯗꯣ ꯄꯥꯎꯗꯣ, ꯍꯌꯦꯡꯗꯣ ꯑꯌꯨꯛꯇ ꯑꯗꯨꯝ ꯉꯟꯇꯥ ꯉꯟꯅ ꯄꯥꯎꯗꯣ ꯑꯗꯨꯝ ꯑꯩ ꯌꯧꯍꯜꯂꯛꯑꯒꯦ꯫ ꯃꯌꯥꯝ ꯋꯥꯔꯧꯕꯤꯕ ꯌꯥꯗꯦ꯫ ꯃꯗꯨ ꯉꯁꯤꯗꯤ ꯌꯥꯝ ꯋꯥꯔꯦ, ꯁꯦꯡꯅ ꯍꯥꯏꯕꯗ꯫ ꯑꯗꯨ ꯃꯌꯥꯝ ꯀꯔꯤꯝꯇ ꯁꯤꯗ ꯀꯩꯅꯣꯝ ꯇꯧꯕꯤꯔꯅꯨ, ꯅꯨꯡꯉꯥꯏꯇꯕ ꯇꯧꯕꯤꯔꯅꯨ꯫ ꯑꯗꯣ ꯑꯩꯁꯦ ꯊꯝꯖꯔꯒꯦ, ꯉꯁꯤꯁꯦ ꯋꯥꯔꯦ, ꯍꯥ? ꯃꯌꯥꯝ ꯋꯥꯔꯧꯕ ꯌꯥꯗꯦ꯫ ꯁꯂꯥꯝ ꯑꯂꯩꯀꯨꯝ꯫ ꯋꯥꯔꯦꯅꯦꯍꯦ ꯉꯁꯤꯁꯦ꯫